ꯅꯣꯛꯄꯁꯤꯗꯤ ꯈꯔꯕꯨ ꯃꯐꯩ ꯍꯪꯉꯣꯏ ꯃꯀꯣꯛꯁꯤꯅ ꯅꯣꯛꯄꯁꯤꯗꯤ ꯑꯩꯗꯤ ꯏꯃꯥꯅ ꯄꯣꯛꯄꯩꯗꯕꯨ ꯎꯗ꯭ꯔꯦꯅꯦ ꯍꯪꯉꯣꯏꯅ ꯅꯣꯛꯄꯁꯤ ꯁꯨꯝꯗꯧ ꯑꯣꯏꯔꯦꯀꯣ ꯌꯦꯁꯕ ꯅꯅꯥꯏꯅꯌꯥ ꯃꯌꯥꯏꯃꯒꯤ ꯋꯥꯐꯝꯁꯤꯕꯨ ꯗꯥꯗꯥ ꯃꯍꯥꯔꯥꯖ ꯌꯥꯝꯅ ꯆꯨꯝꯕ ꯋꯥꯐꯝꯅꯤ ꯌꯥꯝꯕꯨꯡ ꯃꯍꯥꯔꯥꯖ ꯇꯥꯕꯤꯌꯨ ꯗꯥꯗꯥ ꯌꯥꯏꯃꯅ ꯇꯥꯛꯄꯤꯔꯤꯕꯁꯤ ꯏꯆꯥꯒꯤ ꯃꯣꯠ ꯍꯪꯍꯧꯗꯕ ꯌꯥꯗꯕꯅꯤ ꯑꯗꯨꯗꯤ ꯌꯥꯏꯃ ꯏꯆꯥꯕꯨ ꯑꯃꯨꯛꯇꯪ ꯀꯧꯔꯨꯗꯅ ꯌꯥꯒꯅꯤ ꯌꯥꯏꯃ ꯗꯥꯗꯥ ꯑꯩ ꯑꯃꯨꯛꯇ ꯀꯧꯖꯒꯦ ꯍꯣꯏ ꯇꯥꯔꯤꯕꯗ ꯏꯄꯥꯒꯤ ꯘꯇꯨꯔ ꯀꯆꯥ ꯒꯣꯕꯤꯟꯗꯅ ꯅꯄꯟ ꯃꯍꯥꯔꯥꯖꯅ ꯈꯨꯗꯛ ꯑꯁꯤꯗ ꯏꯆꯥꯕꯨ ꯎꯅꯤꯡꯉꯤ ꯍꯥꯏꯔꯤ ꯊꯤꯜꯂꯦ ꯍꯧꯖꯤꯛꯃꯛ ꯂꯥꯛꯇꯕ ꯌꯥꯗꯦ नमो नमो द्वारिकानाथ ननाई घातुर कच्चन चोरोंद प्रणाम कच्चरी ꯘꯇꯣꯀꯔ